ꯄꯥꯎꯗꯝꯅ ꯄꯥꯎꯆꯦꯁꯤꯡꯗꯒꯤ ꯈꯣꯝꯖꯤꯟꯖꯕ ꯄꯥꯎ ꯃꯤꯌꯥꯝꯗ ꯄꯥꯎꯗꯝꯖꯔꯤ꯫ ꯎꯈ꯭ꯔꯨꯜꯗ NSCN IMꯒꯤ ꯀꯦꯗꯔ ꯐꯥꯈꯤꯕꯒꯤ ꯃꯥꯌꯣꯛꯇ ꯊꯥꯗꯣꯛꯎ ꯍꯥꯏꯗꯨꯅ ꯏꯔꯥꯡ ꯍꯧꯈ꯭ꯔꯦ꯫ ꯏꯟꯗꯣ ꯃ꯭ꯌꯥꯟꯃꯥꯔ ꯕꯣꯔꯗꯔꯗꯒꯤ ARꯅ ꯂꯨꯄꯥ ꯂꯥꯈ 2,80,000 ꯔꯣꯝꯒꯤ ꯍꯤꯗꯥꯛ ꯐꯥꯔꯦ ꯍꯥꯏꯔꯤ꯫ ꯁꯦꯞꯇꯦꯝꯕꯔ 21ꯗꯒꯤ ꯁ꯭ꯀꯨꯜ ꯀꯣꯂꯦꯖ ꯍꯥꯡꯈꯤꯔꯣꯏ, ꯚꯣꯂꯟꯇꯔꯤ ꯒꯥꯏꯗꯦꯟꯁ ꯂꯧꯅꯕꯅꯤ, ꯔꯥꯙꯦꯁ꯭ꯌꯥꯝ꯫ ꯃꯣꯔꯦ ꯀꯩꯊꯦꯜꯗ ꯆꯠꯅ ꯀꯥꯡꯂꯣꯟ ꯉꯥꯛꯇꯕꯁꯤꯡ ꯐꯥꯔꯒ ꯐꯥꯏꯜ ꯊꯤꯍꯟꯈ꯭ꯔꯦ꯫ ꯆꯤꯛꯀ꯭ꯔꯨꯄꯥꯠ ꯃꯤꯅꯨꯊꯣꯡ ꯗꯤꯕꯂꯞꯃꯦꯟ ꯀꯃꯤꯇꯤꯅ ꯗꯁꯕꯤꯟ ꯌꯦꯟꯊꯣꯛꯈ꯭ꯔꯦ꯫ ꯁ꯭ꯇꯥꯔꯠ ꯑꯞ ꯀꯟꯀ꯭ꯂꯦꯕ 2020 ꯍꯧꯗꯣꯛꯈ꯭ꯔꯦ꯫ ꯃꯅꯤꯄꯨꯔ ꯄꯨꯝꯕ ꯍꯣꯠꯅꯃꯤꯟꯅꯗꯨꯅ ꯁꯤꯁꯇꯦꯝ ꯑꯃꯗ ꯊꯝꯕ ꯉꯝꯂꯕꯗꯤ ꯃꯊꯟꯇ ꯆꯥꯎꯈꯠꯂꯛꯀꯅꯤ, CM꯫ ꯀꯩꯕꯤ ꯃꯅꯥꯆꯤꯡꯗ ꯏꯔꯥꯕꯣꯠꯀꯤ ꯅꯤꯡꯁꯤꯡ ꯊꯧꯔꯝ ꯄꯥꯡꯊꯣꯛꯈ꯭ꯔꯦ꯫ ꯁꯂꯨꯡꯐꯝꯒꯤ ꯃꯤꯌꯥꯝꯅ ꯔꯥꯙꯦꯁ꯭ꯌꯥꯝꯕꯨ ꯊꯥꯒꯠꯂꯛꯂꯤ꯫ ꯎꯈ꯭ꯔꯨꯜ ꯗꯤꯁꯇ꯭ꯔꯤꯛꯀꯤ ꯅꯥꯃꯩ ꯇꯥꯡꯈꯨꯜ ꯚꯤꯂꯦꯖꯀꯤ NSCN IMꯒꯤ ꯀꯦꯗꯔ ꯑꯍꯨꯝ 27ꯁꯨꯕ ꯑꯁꯥꯝ ꯔꯥꯏꯐꯜꯁꯅ ꯐꯥꯕꯒꯤ ꯃꯥꯌꯣꯛꯇ ꯃꯤꯌꯥꯝ ꯍꯧꯔꯛꯇꯨꯅ ꯀꯦꯗꯔ ꯑꯍꯨꯝ ꯑꯗꯨꯕꯨ ꯊꯥꯗꯣꯛꯅꯕ ꯏꯔꯥꯡ ꯍꯧꯈ꯭ꯔꯦ꯫ ꯊꯧꯗꯣꯛ ꯑꯁꯤ ꯉꯁꯤ ꯑꯌꯨꯛ ꯄꯨꯡ 5 ꯔꯣꯝ ꯇꯥꯕ ꯃꯇꯝꯗ ꯎꯈ꯭ꯔꯨꯜꯗ ꯂꯩꯕ 27ꯁꯨꯕ ꯑꯁꯥꯝ ꯔꯥꯏꯐꯜꯒꯤ ꯈꯨꯄꯨ ꯑꯃꯅ NSCN IMꯒꯤ ꯀꯦꯗꯔ ꯑꯍꯨꯝ ꯑꯗꯨ ꯐꯥꯈ꯭ꯔꯦ ꯍꯥꯏꯕꯒꯤ ꯄꯥꯎ ꯐꯪꯕꯗꯒꯤ ꯃꯐꯝ ꯑꯗꯨꯒꯤ ꯃꯤꯌꯥꯝꯅ ꯍꯧꯔꯛꯇꯨꯅ ꯑꯁꯥꯝ ꯔꯥꯏꯐꯜꯒꯤ ꯄꯣꯁꯇ ꯊꯣꯝꯖꯤꯟꯗꯨꯅ ꯃꯈꯣꯏꯕꯨ ꯊꯥꯗꯣꯛꯅꯕ ꯇꯛꯁꯤꯟꯈꯤ ꯍꯥꯏꯔꯤ꯫ ꯑꯇꯣꯞꯄ ꯄꯥꯎ ꯑꯃꯅ, IGAR ꯁꯥꯎꯠꯀꯤ ꯃꯤꯠꯌꯦꯡ ꯃꯈꯥꯗ ꯃꯣꯔꯦꯗ ꯂꯩꯕ ꯑꯁꯥꯝ ꯔꯥꯏꯐꯜꯒꯤ ꯕꯇꯥꯂꯤꯌꯟꯒꯤ ꯈꯨꯄꯨ ꯑꯃꯅ ꯑꯥꯏꯟ ꯀꯥꯏꯅ ꯏꯟꯗꯣ ꯃ꯭ꯌꯥꯟꯃꯥꯔ ꯕꯣꯔꯗꯔꯗ ꯂꯩꯕ ꯐꯥꯎꯂꯦꯟ 5 ꯚꯤꯂꯦꯖꯇ ꯃꯤꯑꯣꯏ ꯈꯔꯅ ꯑꯥꯏꯟ ꯀꯥꯏꯅ ꯆꯠꯊꯣꯛ ꯆꯠꯁꯤꯟ ꯇꯧꯔꯦ ꯍꯥꯏꯕꯒꯤ ꯑꯀꯛꯅꯕ ꯄꯥꯎ ꯑꯃ ꯐꯪꯕꯗꯒꯤ ꯃꯐꯝ ꯑꯗꯨꯗ ꯀꯣꯏꯁꯤꯟꯗꯨꯅ ꯊꯝꯂꯕ ꯃꯇꯨꯡꯗ ꯊꯤꯍꯨꯝꯕꯒꯤ ꯊꯕꯛ ꯆꯠꯊꯕꯗ ꯂꯨꯄꯥ ꯂꯥꯈ 2,80,000 ꯔꯣꯝꯒꯤ ꯑꯣꯏꯒꯗꯕ ꯑꯥꯏꯟ ꯀꯥꯏꯅ ꯄꯨꯁꯤꯜꯂꯛꯄ ꯍꯤꯗꯥꯛꯁꯤꯡ ꯐꯥꯒꯠꯄ ꯉꯝꯈ꯭ꯔꯦ ꯍꯥꯏꯔꯤ꯫ ꯑꯗꯨꯝ ꯑꯣꯏꯅꯃꯛ, ꯄꯣꯠꯂꯝꯁꯤꯡ ꯑꯗꯨ ꯄꯨꯔꯛꯄ ꯃꯤꯑꯣꯏꯁꯤꯡꯗꯤ ꯑꯁꯥꯝ ꯔꯥꯏꯐꯜꯒꯤ ꯃꯈꯨꯠꯇꯒꯤ ꯅꯥꯟꯊꯣꯛꯇꯨꯅ ꯃ꯭ꯌꯥꯟꯃꯥꯔꯔꯣꯝꯗ ꯆꯦꯟꯁꯤꯟꯈ꯭ꯔꯦ ꯍꯥꯏꯔꯤ꯫ ꯑꯁꯥꯝ ꯔꯥꯏꯐꯜꯅ ꯐꯥꯒꯠꯂꯕ ꯄꯣꯠꯂꯝꯁꯤꯡ ꯑꯗꯨ ꯃꯣꯔꯦ ꯀꯁꯇꯝ ꯑꯣꯐꯤꯁꯇ ꯈꯨꯠꯁꯤꯟꯅꯈ꯭ꯔꯦ ꯍꯥꯏꯔꯤ꯫ ꯃꯅꯤꯄꯨꯔ ꯂꯩꯉꯥꯛꯀꯤ ꯏꯗꯨꯀꯦꯁꯟ ꯃꯤꯅꯤꯁꯇꯔ ꯗꯥꯛꯇꯔ ꯊꯧꯆꯣꯝ ꯔꯥꯙꯦꯁ꯭ꯌꯥꯝꯅ ꯍꯥꯏꯈ꯭ꯔꯦ, ꯃꯤꯅꯤꯁꯇ꯭ꯔꯤ ꯑꯣꯐ ꯍꯣꯝ ꯑꯦꯐꯤꯌꯔꯁ ꯑꯃꯁꯨꯡ ꯃꯤꯅꯤꯁꯇ꯭ꯔꯤ ꯑꯣꯐ ꯍꯦꯜꯊꯅ ꯊꯥ ꯑꯁꯤꯒꯤ 8ꯗ ꯊꯣꯛꯈꯤꯕ SOP ꯒꯥꯏꯗꯂꯥꯏꯟꯒꯤ ꯃꯇꯨꯡ ꯏꯟꯅ ꯂꯩꯕꯥꯛ ꯑꯁꯤꯗ ꯁ꯭ꯀꯨꯜ ꯀꯣꯂꯦꯖ ꯑꯃꯨꯛ ꯍꯟꯅ ꯍꯥꯡꯗꯣꯛꯅꯕ ꯈꯪꯍꯟꯕ ꯂꯩꯈ꯭ꯔꯦ꯫ ꯅꯨꯡꯇꯤꯒꯤ ꯐꯣꯡꯕ ꯄꯥꯎꯆꯦꯁꯤꯡ ꯑꯃꯗꯤ CSOꯁꯤꯡꯅ ꯁ꯭ꯀꯨꯜ ꯀꯣꯂꯦꯖ ꯑꯃꯨꯛ ꯍꯥꯡꯂꯕꯗꯤ ꯃꯍꯩꯔꯣꯏꯁꯤꯡ ꯁꯣꯏꯗꯅ ꯀꯣꯚꯤꯗ-19 ꯂꯥꯏꯆꯠ ꯂꯧꯅꯔꯛꯇꯨꯅ ꯑꯋꯥꯕ ꯑꯣꯏꯒꯅꯤ ꯐꯣꯡꯂꯤꯕ ꯑꯁꯤ ꯑꯔꯥꯟꯕꯅꯤ꯫ ꯋꯥꯐꯝ ꯑꯁꯤ ꯉꯁꯤ ꯁꯦꯀ꯭ꯔꯦꯇꯔꯤꯌꯦꯠꯇ ꯂꯩꯕ ꯃꯍꯥꯛꯀꯤ ꯑꯣꯐꯤꯁ ꯆꯦꯝꯕꯔꯗ ꯄꯥꯡꯊꯣꯛꯈꯤꯕ ꯄꯥꯎꯃꯤꯁꯤꯡ ꯎꯅꯕꯒꯤ ꯊꯧꯔꯝ ꯑꯃꯗ ꯃꯤꯅꯤꯁꯇꯔ ꯔꯥꯙꯦꯁ꯭ꯌꯥꯝꯅ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏꯈꯤꯕꯗ, ꯊꯥ ꯑꯁꯤ 21ꯗ ꯃꯍꯩꯂꯣꯏꯁꯪꯁꯤꯡ ꯍꯥꯡꯒꯅꯤ ꯍꯥꯏꯅ ꯍꯣꯁꯇꯦꯜꯁꯤꯡꯗ ꯃꯍꯩꯔꯣꯏꯁꯤꯡ ꯀꯧꯁꯤꯜꯂꯤꯕ ꯑꯁꯤ ꯇꯧꯕꯤꯒꯅꯨ꯫ ꯌꯨꯅꯤꯌꯟ ꯃꯤꯅꯤꯁꯇ꯭ꯔꯤꯅ ꯊꯣꯛꯂꯤꯕ SOP ꯑꯁꯤꯗ ꯃꯍꯧꯁꯥꯒꯨꯝꯅ ꯀ꯭ꯂꯥꯁ ꯇꯧꯒꯅꯤ ꯍꯥꯏꯕ ꯂꯩꯇꯦ꯫ ꯇꯨꯡꯒꯤ ꯌꯨꯝꯕꯤ ꯑꯣꯏꯒꯗꯧꯔꯤꯕ ꯃꯍꯩꯔꯣꯏꯁꯤꯡꯕꯨ ꯃꯍꯩ ꯅꯤꯡꯊꯤꯅ ꯇꯝꯍꯟꯕ ꯍꯥꯏꯕꯁꯤ ꯂꯩꯉꯥꯛꯀꯤ ꯇꯉꯥꯏꯐꯗꯕ ꯊꯧꯗꯥꯡ ꯑꯣꯏꯔꯕꯁꯨ, ꯄꯨꯟꯁꯤ ꯀꯟꯕꯅ ꯍꯦꯟꯅ ꯂꯨꯏ ꯍꯥꯏꯕꯒꯤ ꯋꯥꯈꯜꯂꯣꯟꯗ ꯍꯧꯖꯤꯛ ꯂꯩꯔꯤꯕ ꯐꯤꯕꯝ ꯑꯁꯤꯗ ꯃꯍꯩꯂꯣꯏꯁꯪꯁꯤꯡ ꯍꯥꯡꯕꯒꯤ ꯆꯞ ꯆꯥꯕ ꯋꯥꯐꯝ ꯂꯥꯎꯊꯣꯛꯄ ꯂꯩꯇ꯭ꯔꯤ ꯍꯥꯏꯔꯤ꯫ ꯍꯧꯖꯤꯛ ꯀꯣꯚꯤꯗ-19ꯒꯤ ꯂꯥꯏꯅꯥ ꯂꯥꯏꯆꯠ ꯑꯁꯤꯗ ꯕꯣꯔꯗꯔ ꯇꯥꯎꯟ ꯑꯣꯏꯔꯤꯕ ꯃꯣꯔꯦ ꯀꯩꯊꯦꯜꯗ ꯐꯦꯁ ꯃꯥꯁꯛ ꯎꯞꯇꯕ ꯂꯝꯕꯤ ꯁꯣꯔꯣꯛꯇ ꯊꯣꯔꯛꯄ ꯃꯤꯑꯣꯏꯁꯤꯡ ꯃꯣꯔꯦ ꯄꯨꯂꯤꯁꯅ ꯐꯥꯏꯟ ꯊꯤꯍꯟꯕꯒꯤ ꯗ꯭ꯔꯥꯏꯚ ꯆꯠꯊꯈ꯭ꯔꯦ꯫ ꯉꯁꯤ SP ꯑꯃꯗꯤ DSP ꯕꯤꯀ꯭ꯔꯝꯖꯤꯠꯀꯤ ꯃꯤꯠꯌꯦꯡ ꯃꯈꯥꯗ ꯃꯣꯔꯦ OC Dilip ꯀꯨꯃꯥꯔ ꯂꯨꯆꯤꯡꯕ ꯗ꯭ꯔꯥꯏꯚ ꯑꯁꯤ ꯆꯠꯊꯈꯤ꯫ ꯉꯔꯥꯡꯁꯨ ꯃꯣꯔꯦ ꯀꯩꯊꯦꯜꯒꯤ ꯑꯀꯣꯏꯕꯗ ꯀꯣꯚꯤꯗ-19ꯒꯤ ꯆꯠꯅ ꯀꯥꯡꯂꯣꯟ ꯊꯨꯒꯥꯏꯗꯨꯅ ꯐꯦꯁ ꯃꯥꯁꯛ ꯎꯞꯇꯕ ꯃꯄꯥꯟ ꯊꯣꯛꯂꯛꯄꯁꯤꯡ ꯐꯥꯔꯒ ꯐꯥꯏꯟ ꯊꯤꯍꯟꯈ꯭ꯔꯦ꯫ ꯗ꯭ꯔꯥꯏꯚ ꯑꯁꯤ ꯃꯈꯥ ꯇꯥꯅ ꯑꯗꯨꯃꯛ ꯆꯠꯊꯗꯨꯅ ꯀꯣꯚꯤꯗ-19ꯒꯤ ꯆꯠꯅ ꯀꯥꯡꯂꯣꯟ ꯉꯥꯛꯇꯕꯁꯤꯡ ꯐꯥꯔꯒ ꯐꯥꯏꯟ ꯊꯤꯍꯟꯕꯒꯤ ꯊꯕꯛ ꯆꯠꯊꯈꯤꯒꯅꯤ ꯍꯥꯏꯔꯤ꯫ ꯍꯩꯔꯣꯛ ꯀꯦꯟꯗ꯭ꯔꯒꯤ ꯃꯤꯍꯨꯠꯁꯨ ꯑꯣꯏꯔꯤꯕ ꯍꯧꯖꯤꯛ ꯍꯧꯖꯤꯛꯅ ꯃꯅꯤꯄꯨꯔ ꯂꯩꯉꯥꯛꯀꯤ ꯑꯦꯗꯨꯀꯦꯁꯟ, ꯂꯦꯕꯔ ꯑꯦꯟꯗ ꯏꯝꯄ꯭ꯂꯣꯏꯃꯦꯟꯠꯀꯤ ꯃꯤꯅꯤꯁꯇꯔ ꯗꯥꯛꯇꯔ ꯊꯣꯛꯆꯣꯝ ꯔꯥꯙꯦꯁ꯭ꯌꯥꯝꯒꯤ ꯃꯤꯠꯌꯦꯡ ꯃꯈꯥꯗ ꯍꯩꯔꯣꯛ ꯀꯦꯟꯗ꯭ꯔꯒꯤ ꯃꯅꯨꯡ ꯆꯟꯕ ꯁꯂꯨꯡꯐꯝꯒꯤ ꯋꯥꯔꯗ ꯈꯨꯗꯤꯡꯃꯛꯇ ꯋꯥꯔꯗ ꯋꯥꯔꯗꯀꯤ ꯃꯦꯝꯕꯔꯁꯤꯡ ꯑꯃꯗꯤ ꯀ꯭ꯂꯕꯀꯤ ꯚꯣꯂꯟꯇꯤꯌꯔꯁꯤꯡꯅ ꯁꯔꯨꯛ ꯌꯥꯗꯨꯅ ꯂꯝ ꯇꯨ ꯁꯦꯡꯗꯣꯛꯄꯒꯤ ꯊꯧꯔꯝ ꯑꯃ ꯍꯧꯈꯤꯕ ꯁꯦꯞꯇꯦꯝꯕꯔꯒꯤ 8ꯗꯒꯤ ꯍꯧꯔꯒ ꯁꯦꯞꯇꯦꯝꯕꯔ 10 ꯐꯥꯎꯕ ꯅꯨꯃꯤꯠ ꯍꯨꯝꯅꯤꯒꯤ ꯆꯨꯞꯅ ꯄꯥꯡꯊꯣꯛꯈ꯭ꯔꯦ ꯍꯥꯏꯅ ꯌꯨꯅꯤꯌꯟ ꯀ꯭ꯂꯕ ꯑꯣꯔꯒꯅꯥꯏꯖꯦꯁꯟ ꯁꯂꯨꯡꯐꯝꯒꯤ ꯁꯦꯀ꯭ꯔꯦꯇꯔꯤ ꯅꯥꯔꯥꯌꯟ ꯉꯥꯉꯣꯝꯒꯤ ꯆꯦꯔꯣꯜ ꯑꯃꯅ ꯍꯥꯏꯔꯤ꯫ ꯆꯦꯔꯣꯜ ꯑꯁꯤꯅ ꯃꯈꯥ ꯇꯥꯔꯗꯨꯅ ꯁꯣꯁꯤꯌꯦꯜ ꯁꯔꯚꯤꯁ ꯑꯗꯨꯒꯤ ꯃꯅꯨꯡ ꯆꯟꯅ ꯂꯝꯕꯤ ꯂꯝꯖꯥꯎ ꯂꯨ ꯅꯥꯜꯍꯟꯕ, ꯁꯣꯡꯗꯨꯅ ꯂꯩꯔꯕ ꯅꯥꯄꯤꯁꯤꯡ ꯁꯦꯡꯗꯣꯛꯄ, ꯃꯍꯤꯛ ꯃꯇꯥꯏ ꯁꯤꯅꯕ ꯍꯤꯗꯥꯛ ꯀꯥꯞꯊꯣꯛꯄ ꯑꯃꯗꯤ ꯃꯤꯌꯥꯝꯒꯤ ꯄꯨꯈ꯭ꯔꯤ ꯁꯦꯡꯗꯣꯛꯄ ꯑꯁꯤꯅꯆꯤꯡꯕ ꯀꯌꯥ ꯄꯥꯡꯊꯣꯛꯈ꯭ꯔꯦ ꯍꯥꯏꯔꯤ꯫ Council of Higher Secondary Education Manipur, ꯀꯣꯁꯦꯝꯅ ꯂꯧꯔꯤꯕ ꯏꯝꯄ꯭ꯔꯨꯚꯃꯦꯟꯠ ꯑꯦꯛꯖꯥꯃꯤꯅꯦꯁꯟ 2020ꯒꯤ ꯃꯍꯩꯔꯣꯏ ꯄꯨꯟꯅ ꯄꯥꯁ ꯇꯧꯔꯦ ꯍꯥꯏꯅ ꯀꯥꯎꯟꯁꯤꯜꯅ ꯂꯥꯎꯊꯣꯛꯈ꯭ꯔꯦ꯫ ꯃꯁꯤꯒꯤ ꯑꯀꯨꯞꯄ ꯃꯔꯣꯜ ꯋꯦꯕꯁꯥꯏꯠ www.mainresult.nic.inꯗꯒꯤ ꯐꯪꯕꯤꯒꯅꯤ ꯍꯥꯏꯔꯤ꯫ ꯊꯧꯕꯥꯜ ꯐꯣꯔꯦꯁ ꯑꯣꯐꯤꯁꯥꯔ, ꯊꯧꯕꯥꯜ ꯐꯣꯔꯦꯁ ꯗꯤꯕꯤꯖꯟꯅ ꯊꯣꯛꯈꯤꯕ ꯑꯣꯔꯗꯔ ꯑꯃꯒꯤ ꯃꯇꯨꯡ ꯏꯟꯅ, ꯗꯤꯕꯤꯖꯟ ꯑꯁꯤꯒꯤ ꯃꯅꯨꯡꯗ ꯂꯩꯔꯤꯕ ꯔꯦꯟꯖ ꯑꯣꯐꯤꯁꯥꯔꯁꯤꯡꯒꯤ ꯑꯄꯨꯟꯕ ꯁꯔꯚꯦ ꯑꯃ ꯍꯌꯦꯡ ꯁꯦꯞꯇꯦꯝꯕꯔ 12ꯒꯤ ꯄꯨꯡ 10 ꯇꯥꯕ ꯃꯇꯝꯗ ꯄꯥꯡꯊꯣꯛꯅꯕ ꯈꯪꯍꯟꯈ꯭ꯔꯦ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯣꯏꯔꯥꯡ ꯀꯦꯟꯗ꯭ꯔꯒꯤ ꯃꯤꯍꯨꯠ ꯑꯣꯏꯔꯤꯕ ꯍꯥꯖꯤ MD ꯍꯦꯁꯥꯃꯨꯗꯤꯟ, ꯑꯦꯛꯁ ꯃꯤꯅꯤꯁꯇꯔ ꯑꯣꯏꯔꯝꯕ ꯑꯁꯤꯒꯤ ꯃꯁꯥꯒꯤ ꯑꯅꯥꯕ ꯑꯃꯅ ꯃꯔꯝ ꯑꯣꯏꯗꯨꯅ ꯃꯁꯥꯒꯤ ꯂꯩꯐꯝ ꯃꯣꯏꯔꯥꯡ ꯀ꯭ꯋꯥꯛꯇꯥꯗ ꯂꯩꯈꯤꯗ꯭ꯔꯦ꯫ ꯃꯁꯥꯒꯤ ꯆꯍꯤ 78 ꯁꯨꯈ꯭ꯔꯦ꯫ ꯍꯥꯟꯅꯒꯤ ꯃꯤꯅꯤꯁꯇꯔ ꯑꯣꯏꯔꯝꯕ ꯑꯁꯤꯅ Minor Irrigation, Economic and Statistics, ꯀꯗꯥ ꯑꯃꯗꯤ ꯂꯣꯛꯇꯥꯛ ꯗꯤꯕꯂꯞꯃꯦꯟ ꯑꯣꯊꯣꯔꯤꯇꯤꯒꯤ ꯆꯤꯌꯔꯃꯦꯟꯁꯨ ꯑꯣꯏꯔꯝꯃꯤ ꯍꯥꯏꯔꯤ꯫ ꯀꯦꯀꯨꯄꯥꯠ ꯃꯤꯅꯨꯊꯣꯡ ꯗꯤꯕꯂꯞꯃꯦꯟ ꯀꯃꯤꯇꯤꯅ ꯁꯤꯟꯗꯨꯅ ꯅꯣꯔꯠ AOCꯒꯤ ꯃꯤꯅꯨꯊꯣꯡꯒꯤ ꯑꯀꯣꯏꯕꯗ ꯂꯨ ꯅꯥꯟꯅ ꯊꯝꯅꯕꯒꯤ ꯄꯥꯟꯗꯝꯗ ꯃꯦꯟ ꯔꯣꯗꯇꯒ ꯇꯥꯏꯅꯕ ꯐꯝꯂꯤꯕ ꯗꯨꯀꯥꯟꯁꯤꯡꯗ ꯗꯁꯕꯤꯟ ꯌꯦꯟꯊꯣꯛꯈ꯭ꯔꯦ꯫ ꯃꯌꯥꯡ ꯏꯝꯐꯥꯜꯒꯤ ꯆꯍꯤ ꯅꯧꯔꯤꯕ ꯅꯨꯄꯤ ꯃꯆꯥ ꯑꯃꯕꯨ ꯃꯤꯅꯨꯡꯁꯤ ꯌꯥꯎꯗꯅ ꯅꯨꯄꯤ ꯑꯣꯏꯕꯒꯤ ꯏꯖꯠ ꯃꯥꯡꯍꯜꯂꯕ ꯃꯇꯨꯡꯗ ꯍꯥꯠꯇꯣꯛꯄꯤꯈꯤꯕ ꯊꯧꯗꯣꯛ ꯑꯁꯤ ꯈꯨꯔꯥꯏ ꯄꯅꯥ ꯑꯄꯨꯟꯕ ꯁꯤꯡꯂꯨꯞ, ꯑꯄꯨꯟꯕ ꯅꯨꯄꯤ ꯂꯨꯞ ꯈꯨꯔꯥꯏ ꯑꯃꯗꯤ ꯀꯣꯑꯣꯔꯗꯤꯅꯦꯇꯤꯡ ꯕꯣꯗꯤ ꯈꯨꯔꯥꯏꯅ ꯀꯟꯗꯦꯝ ꯇꯧꯏ꯫ ꯂꯣꯏꯅꯅ ꯊꯧꯗꯣꯛ ꯑꯁꯤꯗ ꯆꯦꯟꯅꯕꯁꯤꯡ ꯑꯍꯛꯄ ꯆꯩꯔꯥꯛ ꯄꯤꯒꯗꯕꯅꯤ ꯍꯥꯏꯔꯤ꯫ ꯃꯅꯤꯄꯨꯔꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯅ ꯍꯥꯏꯈ꯭ꯔꯦ, ꯃꯅꯤꯄꯨꯔꯒꯤ ꯑꯋꯥꯠ ꯑꯄꯥ ꯀꯌꯥ ꯂꯩꯔꯤꯕ ꯑꯁꯤ ꯄꯨꯟꯅ ꯊꯕꯛ ꯇꯧꯃꯤꯟꯅꯗꯨꯅ ꯁꯤꯁꯇꯦꯝ ꯑꯃꯗ ꯊꯝꯕ ꯉꯝꯂꯕꯗꯤ ꯃꯊꯟꯇ ꯆꯥꯎꯈꯠꯂꯛꯀꯅꯤ꯫ ꯂꯝꯗꯝ ꯑꯁꯤꯒꯤ ꯇꯦꯂꯦꯟ ꯌꯥꯝꯅ ꯂꯩꯔꯕ ꯅꯍꯥꯔꯣꯜ ꯃꯌꯥꯝ ꯑꯃ ꯂꯩꯔꯤ꯫ ꯃꯈꯣꯏꯗ ꯃꯁꯥꯅ ꯃꯁꯥꯕꯨ ꯊꯕꯛ ꯄꯤꯖꯅꯕ ꯏꯟꯐ꯭ꯔꯥꯁ꯭ꯇ꯭ꯔꯛꯆꯔ, ꯁꯦꯜꯒꯤ ꯃꯇꯦꯡ ꯄꯤꯔꯕꯗꯤ ꯁ꯭ꯇꯦꯠ ꯑꯁꯤꯒꯤ ꯁꯦꯜ ꯊꯨꯝꯗ ꯑꯆꯧꯕ ꯑꯍꯣꯡꯕ ꯄꯨꯔꯛꯄ ꯉꯝꯒꯅꯤ꯫ ꯋꯥꯐꯝ ꯑꯁꯤ ꯉꯁꯤ ꯏꯝꯐꯥꯜꯒꯤ ꯄꯦꯂꯦꯁ ꯀꯝꯄꯥꯎꯟꯗ ꯂꯩꯕ ꯁꯤꯇꯤ ꯀꯟꯚꯦꯟꯁꯟ ꯁꯦꯟꯇꯔꯗ ꯄ꯭ꯂꯥꯅꯤꯡ ꯗꯤꯄꯥꯔꯠꯃꯦꯟꯠꯅ ꯁꯤꯟꯗꯨꯅ ꯄꯥꯡꯊꯣꯛꯄ ꯁ꯭ꯇꯥꯔꯠ ꯑꯞ ꯀꯟꯀ꯭ꯂꯦꯚ 2020ꯒꯤ ꯏꯟꯇꯔꯄ꯭ꯔꯤꯅꯔꯁꯤꯞꯇ ꯂꯨꯄꯥ ꯀ꯭ꯔꯣꯔ 5ꯒ ꯂꯥꯈ 25ꯒꯤ ꯒ꯭ꯔꯥꯟꯠꯀ ꯂꯣꯟ ꯌꯦꯟꯊꯣꯛꯄꯒꯤ ꯊꯧꯔꯝꯗ ꯆꯤꯐ ꯒꯦꯁ ꯑꯣꯏꯈꯤꯕ ꯆꯤꯐ ꯃꯤꯅꯤꯁꯇꯔ ꯕꯤꯔꯦꯟꯅ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ ꯀꯣꯚꯤꯗ-19ꯒꯤ ꯂꯥꯏꯆꯠꯅ ꯃꯔꯝ ꯑꯣꯏꯔꯗꯨꯅ ꯁ꯭ꯇꯦꯠ ꯑꯁꯤꯒꯤ ꯅꯍꯥꯔꯣꯜ ꯇꯦꯂꯦꯟꯠ ꯂꯩꯕ ꯅꯍꯥꯁꯤꯡꯗ ꯄ꯭ꯂꯥꯅꯤꯡ ꯗꯤꯄꯥꯔꯠꯃꯦꯟꯠꯅ ꯄꯥꯏꯈꯠꯂꯤꯕ ꯁ꯭ꯇꯥꯔꯠ ꯑꯞ ꯄ꯭ꯔꯣꯒ꯭ꯔꯥꯝꯗ ꯍꯦꯟꯅ ꯈꯨꯗꯣꯡꯆꯥꯕ ꯄꯤꯁꯤ꯫ ꯃꯁꯤ ꯍꯥꯏ ꯍꯥꯏꯗꯨꯅ ꯍꯥꯟꯅꯒꯤ ꯀꯥꯎꯊꯣꯛꯄ ꯅꯠꯇꯦ꯫ ꯆꯍꯤ ꯈꯨꯗꯤꯡꯒꯤ ꯑꯣꯏꯅ ꯄ꯭ꯂꯥꯅꯤꯡ ꯗꯤꯄꯥꯔꯠꯃꯦꯟꯠꯅ ꯁ꯭ꯇꯥꯔꯠ ꯑꯞ ꯄ꯭ꯔꯣꯒ꯭ꯔꯥꯝꯒꯤꯗꯃꯛꯇ ꯂꯨꯄꯥ ꯀ꯭ꯔꯣꯔ 30 30 ꯈꯥꯛꯇꯨꯅ ꯊꯝꯂꯦ꯫ ꯆꯍꯤ ꯆꯨꯞꯄ ꯐꯣꯔꯝ ꯊꯥꯗꯨꯅ ꯏꯟꯇꯔꯄ꯭ꯔꯤꯅꯔꯁꯤꯡꯗ ꯈꯨꯗꯣꯡꯆꯥꯕ ꯄꯤꯅꯕ ꯍꯣꯠꯅꯒꯅꯤ ꯍꯥꯏꯈꯤ꯫ ꯉꯁꯤ ꯒ꯭ꯔꯥꯟꯠ ꯂꯣꯟ ꯂꯧꯔꯤꯕꯁꯤꯡꯅ ꯃꯥꯏ ꯄꯥꯛꯅ ꯍꯣꯠꯅꯕꯤꯌꯨ ꯍꯥꯏꯈꯤ꯫ ꯆꯤꯐ ꯃꯤꯅꯤꯁꯇꯔꯅ ꯃꯈꯥ ꯇꯥꯔꯗꯨꯅ ꯁ꯭ꯇꯦꯠꯀꯤ ꯆꯥꯎꯈꯠ ꯊꯧꯔꯥꯡꯒꯤ ꯃꯇꯥꯡꯗ ꯄꯜꯂꯗꯨꯅ BJPꯅ ꯂꯨꯆꯤꯡꯕ ꯆꯨꯡꯁꯤꯟꯅꯕ ꯂꯩꯉꯥꯛꯅ ꯍꯥꯟꯅ ꯇꯧꯔꯝꯗꯕ ꯊꯕꯛ ꯀꯌꯥ ꯄꯥꯏꯈꯠꯂꯤꯕꯁꯤꯡ, ꯀꯅꯥꯒꯨꯝꯕꯁꯤꯡꯅ ꯂꯩꯉꯥꯛ ꯑꯁꯤꯅ ꯀꯔꯤ ꯇꯧꯈ꯭ꯔꯦ ꯍꯥꯏꯕ ꯋꯥꯍꯪ ꯐꯣꯡꯗꯣꯛꯄ ꯊꯦꯡꯅꯩ꯫ ꯉꯁꯤꯒꯤ ꯊꯧꯔꯝ ꯑꯗꯨꯗ Works and Industry Minister Th Biswajit, CAF and PD Minister Karam ꯁ꯭ꯌꯥꯝꯅ president ꯑꯃꯗꯤ ꯒꯦꯁ꯭ꯠ ꯑꯣꯐ ꯑꯣꯅꯔ ꯑꯣꯏꯔꯒ ꯂꯣꯏꯅꯅ ꯑꯇꯩ MLA ꯀꯌꯥꯁꯨ ꯁꯔꯨꯛ ꯌꯥꯈꯤ ꯍꯥꯏꯔꯤ꯫ ꯍꯌꯦꯡꯒꯤ ꯔꯥꯁꯤꯐꯜ: ꯃꯦꯁ, ꯀꯌꯥ ꯐꯕ ꯌꯧꯗꯦ꯫ ꯕ꯭ꯔꯤꯁ, ꯑꯌꯦꯠ ꯑꯄꯟ ꯑꯋꯥꯕ, ꯗꯥꯎ ꯌꯥꯗꯦ꯫ ꯃꯤꯊꯨꯟ, ꯑꯐꯕ ꯑꯣꯏ꯫ ꯀꯔꯀꯠ, ꯀꯌꯥ ꯐꯕ ꯌꯧꯗꯦ꯫ ꯁꯤꯡꯍ, ꯀꯌꯥ ꯐꯕ ꯌꯧꯗꯦ꯫ ꯀꯩꯅꯥ, ꯌꯦꯠꯅꯕ ꯈꯠꯅꯕ, ꯐꯤꯡꯒꯠꯄ ꯆꯔꯥꯡꯅꯕ ꯑꯣꯏ꯫ ꯇꯨꯂꯥ, ꯑꯣꯏꯖꯕ ꯀꯥꯟꯅꯕ ꯑꯐꯕ ꯑꯣꯏ꯫ ꯕ꯭ꯔꯤꯆ, ꯀꯌꯥ ꯐꯕ ꯌꯧꯗꯦ꯫ ꯙꯅꯨ, ꯑꯐꯕ ꯑꯣꯏ꯫ ꯃꯀꯔ, ꯑꯋꯥꯕ ꯑꯌꯦꯠꯄ ꯑꯄꯟꯕ, ꯈꯨꯔꯧ ꯊꯥꯡꯕ, ꯗꯥꯎ ꯌꯥꯗꯕ ꯑꯣꯏ꯫ ꯀꯨꯝꯚ, ꯑꯐꯕ ꯑꯣꯏ꯫ ꯃꯤꯅꯥ, ꯀꯌꯥ ꯐꯕ ꯌꯧꯗꯦ꯫ ꯃꯇꯥꯡ ꯑꯁꯤꯗ ꯄꯥꯎꯆꯦꯁꯤꯡꯗꯒꯤ ꯈꯣꯝꯖꯤꯟꯕ ꯏ-ꯄꯥꯎꯁꯤꯡ ꯄꯤꯖꯕ ꯂꯣꯏꯖꯔꯦ꯫ ꯌꯦꯡꯕꯤꯔꯤꯕ ꯃꯤꯄꯨꯝ ꯈꯨꯗꯤꯡꯃꯛꯄꯨ ꯊꯥꯒꯠꯄ ꯐꯣꯡꯗꯣꯛꯆꯔꯤ꯫